ꯈ꯭ꯋꯥꯏ ꯄꯨꯝꯅꯃꯛꯄꯨ ꯀꯪꯂꯩꯄꯥꯛ ꯃꯅꯤꯄꯨꯔꯤ ꯆꯦꯅꯦꯜꯅ ꯏꯀꯣꯛ ꯅꯣꯟꯅ ꯈꯣꯏꯔꯝꯖꯔꯤ꯫ ꯉꯁꯤꯁꯨ ꯃꯌꯥꯝꯒꯤ ꯅꯨꯡꯉꯥꯏꯅꯕꯒꯤꯗꯃꯛꯇ ꯃꯅꯤꯄꯨꯔꯤ ꯔꯤꯌꯦꯜ ꯍꯣꯔꯔ ꯁ꯭ꯇꯣꯔꯤ ꯑꯃ ꯄꯨꯗꯨꯅ ꯂꯥꯛꯆꯔꯦ꯫ ꯋꯥꯔꯤꯁꯤꯕꯨ ꯂꯥꯟꯊꯣꯛꯇ꯭ꯔꯤꯉꯩꯗ ꯆꯦꯅꯦꯜ ꯑꯁꯤꯕꯨꯁꯨ ꯃꯌꯥꯝꯅ ꯁꯄꯣꯔꯠ ꯇꯧꯕꯤꯗꯨꯅ ꯂꯥꯏꯛ, ꯁꯤꯌꯔ, ꯁꯕꯁꯀ꯭ꯔꯥꯏꯕ ꯑꯃꯗꯤ ꯀꯃꯦꯟ ꯇꯧꯁꯤꯟꯕꯤꯔꯝꯃꯨ꯫ ꯐꯔꯦ ꯃꯌꯥꯝ, ꯑꯗꯨꯗꯤ ꯋꯥꯔꯤ ꯑꯁꯤ ꯂꯥꯟꯊꯣꯛꯆꯔꯛꯂꯒꯦ꯫ ꯑꯩꯒꯤ ꯃꯤꯡꯁꯦ ꯊꯥꯅꯤꯜ ꯀꯧꯖꯩ꯫ ꯏꯆꯤꯟ ꯏꯅꯥꯎ ꯑꯅꯤꯈꯛꯇꯅꯤ, ꯏꯈꯥꯗ ꯏꯅꯥꯎꯄꯥ ꯑꯃꯒ꯫ ꯏꯃꯥ ꯕꯕꯥ ꯑꯩꯈꯣꯏ ꯃꯔꯤ ꯈꯛꯇ ꯌꯨꯝꯁꯤꯗ ꯂꯩꯖꯕꯅꯤ꯫ ꯑꯩꯈꯣꯏꯒꯤ ꯌꯨꯝꯁꯤ ꯏꯄꯨ ꯏꯕꯦꯟꯅ ꯀꯩꯔꯥꯛ ꯊꯥꯕꯤꯔꯝꯕꯅ ꯌꯥꯝꯅ ꯋꯥꯕ ꯏꯃꯨꯡ ꯍꯥꯏꯕꯗꯨꯗꯤ ꯑꯣꯏꯔꯝꯗꯦ꯫ ꯂꯧ ꯑꯃꯗꯤ ꯐꯥꯔꯝ ꯀꯌꯥ ꯑꯃꯁꯨ ꯊꯝꯕꯤꯔꯝꯃꯤ꯫ ꯕꯕꯥꯒꯤ ꯃꯆꯤꯟ ꯃꯅꯥꯎꯁꯨ ꯑꯃꯠꯇ ꯂꯩꯇꯦ꯫ ꯕꯕꯥ ꯃꯊꯟꯇꯅꯤ ꯄꯣꯛꯂꯝꯃꯤꯕ ꯍꯥꯏꯕꯕꯨ꯫ ꯑꯗꯨꯅ ꯕꯕꯥꯅ ꯂꯧ ꯑꯃꯗꯤ ꯐꯥꯔꯝ ꯌꯦꯡꯁꯤꯟꯗꯨꯅ ꯊꯕꯛ ꯑꯇꯣꯞꯄ ꯑꯃꯠꯇ ꯆꯠꯄ ꯁꯪꯂꯝꯗꯦ꯫ ꯑꯩꯈꯣꯏꯒꯤ ꯌꯨꯝ ꯂꯩꯔꯤꯕ ꯏꯪꯈꯣꯜꯁꯤꯗꯁꯨ ꯕꯕꯥꯅ ꯚꯔꯥ ꯀꯥ ꯁꯥꯟꯗꯨꯅ ꯃꯤ ꯊꯝꯁꯤꯔꯥ ꯍꯥꯏꯔꯝꯃꯤ꯫ ꯑꯗꯨꯕꯨ ꯏꯃꯥꯅ ꯃꯤ ꯊꯝꯕꯗꯨ ꯄꯥꯝꯗꯦ, ꯋꯥꯏ ꯆꯤꯟꯅꯕꯅꯦ ꯍꯥꯏꯗꯅ ꯂꯦꯝꯃꯤꯕ ꯏꯪꯈꯣꯜꯁꯤꯗ ꯏꯟꯁꯥꯡ ꯅꯥꯄꯤ ꯃꯌꯥꯝ ꯑꯃꯁꯨ ꯊꯥꯔꯝꯃꯤ꯫ ꯑꯩꯁꯨ ꯃꯇꯝꯗꯨꯗ ꯆꯍꯤ 20 ꯈꯛꯇꯃꯛ ꯉꯥꯏꯔꯝꯃꯤ꯫ ꯏꯅꯥꯎꯄꯥꯒ ꯑꯩꯒꯁꯤ ꯆꯍꯤ 5 ꯀꯥꯟꯅꯔꯒ ꯄꯣꯛꯏ ꯍꯥꯏ꯫ ꯑꯗꯨꯅ ꯃꯇꯝꯗꯨꯗ ꯏꯅꯥꯎꯄꯥꯗꯤ ꯆꯍꯤ 15 ꯈꯛꯇꯃꯛ ꯉꯥꯏꯔꯝꯃꯤ꯫ ꯌꯨꯝꯊꯪꯅꯕꯗ ꯀꯀꯥ ꯁꯣꯃꯦꯟꯒ ꯏꯗꯣꯝꯆꯥ ꯍꯤꯌꯥꯏꯅꯨꯒꯁꯨ ꯂꯩꯔꯝꯃꯤ꯫ ꯃꯈꯣꯏꯅ ꯍꯥꯟꯅꯗꯒꯤ ꯌꯨꯝꯊꯪꯅꯗꯨꯅ ꯂꯩꯔꯝꯕ ꯅꯠꯇꯦ꯫ ꯏꯪꯈꯣꯜ ꯆꯥꯎꯃꯟꯕꯗꯒꯤ ꯕꯕꯥꯅ ꯃꯆꯦꯠ ꯑꯃ ꯌꯣꯟꯊꯣꯛꯄꯗ ꯀꯀꯥ ꯁꯣꯃꯦꯟꯅ ꯂꯩꯗꯨꯅ ꯌꯨꯝ ꯁꯥꯗꯨꯅ ꯑꯩꯈꯣꯏꯒ ꯌꯨꯝꯊꯪꯅꯗꯨꯅ ꯂꯩꯖꯕꯅꯤ꯫ ꯀꯀꯥ ꯁꯣꯃꯦꯟ ꯑꯃꯗꯤ ꯏꯗꯣꯝꯆꯥꯒꯤ ꯏꯆꯝ ꯆꯝꯖꯕ ꯃꯇꯧꯗꯨꯗ ꯕꯕꯥꯅꯁꯨ ꯌꯥꯝꯅ ꯅꯨꯡꯁꯤꯕꯤꯈꯤ꯫ ꯁꯦꯜꯒꯤ ꯃꯇꯦꯡ ꯅꯤꯖꯔꯛꯄꯗꯁꯨ ꯑꯗꯨꯃꯛ ꯕꯕꯥꯅ ꯃꯇꯦꯡ ꯇꯧꯕꯤꯔꯝꯃꯤ꯫ ꯅꯣꯡꯃꯗꯤ ꯕꯕꯥꯅ ꯏꯃꯥꯗ ꯍꯥꯏꯔꯛꯑꯝꯃꯤ, "ꯅꯨꯄꯤ ꯂꯧ ꯏꯪꯈꯣꯜꯁꯦ ꯑꯩꯅ ꯂꯣꯏꯅ ꯄꯥꯏꯕꯗ ꯑꯩꯁꯨ ꯋꯥꯔꯦ꯫ ꯊꯕꯛ ꯑꯇꯣꯞꯄ ꯑꯃꯠꯇ ꯉꯝꯗ꯭ꯔꯦ꯫ ꯃꯤ ꯅꯦꯛꯀꯦ ꯍꯥꯏꯔꯕꯁꯨ ꯁ꯭ꯋꯥꯏꯒꯤꯗꯤ ꯑꯌꯥꯝꯕꯅ ꯂꯧ ꯎꯅꯕ ꯉꯥꯛꯇꯅꯤꯅ ꯃꯇꯝ ꯂꯩꯇꯦ ꯍꯥꯏꯔꯛꯀꯅꯤ꯫ ꯑꯗꯨꯅ ꯁꯣꯃꯦꯟꯁꯦ ꯑꯩꯅ ꯑꯩꯈꯣꯏꯒꯤ ꯂꯧꯗ ꯄꯨꯕꯤꯗꯨꯅ ꯍꯌꯦꯡ ꯃꯈꯣꯏꯒꯤꯁꯨ ꯐꯧ ꯁꯔꯨꯛ ꯇꯝꯕꯤꯒꯦ ꯍꯥꯏꯅ ꯈꯜꯂꯤ꯫" ꯏꯃꯥꯅꯁꯨ, "ꯍꯣ, ꯌꯥꯏꯌꯦ, ꯀꯩꯗꯧꯒꯦ ꯑꯗꯨꯕꯨ? ꯃꯈꯣꯏꯁꯨ ꯌꯨꯝꯊꯪꯅꯔꯒ ꯂꯩꯔꯤꯕꯅꯤ꯫ ꯃꯇꯦꯡ ꯇꯧꯅꯕ ꯇꯥꯕꯅꯤ꯫ ꯀꯩꯁꯨ ꯀꯥꯏꯗꯦ, ꯅꯨꯄꯥ ꯅꯪꯅ ꯐꯅꯤ ꯈꯟꯕꯗꯣ ꯑꯗꯨꯝ ꯇꯧꯔꯣ꯫ ꯅꯆꯥꯁꯤꯡꯁꯤꯗꯤ ꯊꯕꯛ ꯌꯥꯎꯍꯟꯁꯦ ꯍꯥꯏꯕꯕꯨ ꯆꯍꯤ ꯅꯧꯔꯤꯕ ꯏꯆꯥ ꯉꯥꯛꯇꯅꯤꯅ ꯍꯌꯦꯡ ꯃꯁꯥ ꯁꯣꯛꯀꯗ꯭ꯔꯥ ꯍꯥꯏꯗꯅ ꯀꯤꯖꯩ꯫" ꯕꯕꯥꯅꯁꯨ, "ꯐꯔꯦ ꯐꯔꯦ, ꯑꯗꯨꯗꯤ ꯅꯪꯅꯦ ꯃꯇꯩ ꯃꯅꯥꯎ ꯑꯅꯤꯗꯣ ꯑꯃꯨꯛꯇ ꯀꯧꯔꯨꯆꯣ, ꯑꯩꯒꯤ ꯅꯥꯛꯇ ꯂꯥꯛꯑꯣ ꯍꯥꯏꯌꯨ꯫" ꯕꯕꯥꯅ ꯍꯥꯏꯕꯒꯤ ꯃꯇꯨꯡ ꯏꯟꯅ ꯏꯃꯥꯅ ꯀꯀꯥ ꯁꯣꯃꯦꯟꯕꯨ ꯀꯧꯔꯨꯔꯕ ꯃꯇꯨꯡ, ꯀꯀꯥꯁꯨ ꯂꯥꯛꯇꯨꯅ ꯕꯕꯥꯗ ꯇꯞꯅ ꯍꯪꯉꯛꯑꯝꯃꯤ, "ꯑꯩꯕꯨ ꯀꯧꯕꯕꯨ ꯀꯩ ꯂꯩꯕꯒꯦ ꯇꯥꯗ? ꯀꯔꯤ ꯇꯥꯟꯅꯁꯦ ꯍꯥꯏꯕꯅꯣ?" ꯕꯕꯥꯅꯁꯨ, "ꯑꯇꯩꯒꯤ ꯅꯠꯇꯦꯗ ꯏꯅꯥꯎ, ꯑꯩꯒꯤ ꯂꯧꯁꯦ ꯏꯊꯟꯇꯅ ꯄꯥꯟꯅꯕ ꯋꯥꯔꯦ꯫ ꯑꯗꯨꯅ ꯏꯅꯥꯎꯒ ꯄꯨꯟꯅ ꯂꯧꯁꯦ ꯎꯃꯤꯟꯅꯔꯁꯤ꯫ ꯑꯗꯨꯒ ꯑꯩꯅ ꯊꯕꯛ ꯑꯇꯣꯞꯄ ꯆꯠꯊꯣꯛꯄ ꯃꯇꯝꯗꯁꯨ ꯅꯪꯅ ꯑꯗꯨꯝ ꯌꯦꯡꯁꯤꯜꯂꯣ꯫ ꯂꯧꯁꯨ ꯆꯥꯎꯏ, ꯍꯌꯦꯡ ꯐꯧꯕꯣꯠ ꯀꯥꯔꯒ ꯏꯆꯤꯟ ꯏꯅꯥꯎ ꯌꯦꯟꯅꯔꯒ ꯂꯣꯏꯔꯦ꯫ ꯅꯣꯏꯁꯨ ꯀꯅꯥ ꯅꯠꯇꯦ, ꯑꯩꯒꯤ ꯏꯪꯈꯣꯜꯁꯤꯗ ꯌꯨꯝ ꯁꯥꯗꯨꯅ ꯌꯨꯝꯊꯪꯅꯅ ꯂꯩꯔꯤꯕꯅꯤꯗꯣ꯫ ꯑꯩꯅ ꯅꯈꯣꯏꯕꯨ ꯌꯥꯝ ꯂꯨꯅ ꯅꯨꯡꯁꯤꯅ ꯈꯟꯖꯩ꯫ ꯑꯗꯨꯅ ꯋꯥꯁꯦ ꯑꯩꯅ ꯅꯈꯣꯏꯗ ꯍꯥꯏꯕꯅꯤ, ꯅꯈꯣꯏꯅ ꯌꯥꯅꯤꯡꯗꯕ ꯂꯩꯔꯁꯨ ꯑꯗꯨꯝ ꯍꯥꯏꯌꯨ꯫" ꯕꯕꯥꯒꯤ ꯋꯥꯗꯨꯗ ꯀꯀꯥꯅꯁꯨ, "ꯇꯥꯗꯅ ꯍꯥꯏꯔꯤꯕꯗꯣ ꯑꯩꯈꯣꯏꯒꯤꯗꯤ ꯂꯥꯏꯕꯛ ꯌꯥꯝꯅ ꯐꯕꯅꯤ꯫ ꯅꯅꯥꯎꯅ ꯀꯔꯤꯒꯤ ꯇꯥꯗꯅ ꯍꯥꯏꯕꯗ ꯌꯥꯔꯣꯏꯗꯒꯦ?" ꯀꯀꯥꯒꯤ ꯋꯥꯗꯨ ꯇꯥꯔꯒ ꯕꯕꯥꯁꯨ ꯍꯔꯥꯎꯅ ꯍꯥꯏꯔꯝꯃꯤ, "ꯐꯔꯦ ꯐꯔꯦ, ꯑꯗꯨꯗꯤ ꯍꯌꯦꯡꯗꯒꯤ ꯑꯩꯒ ꯂꯧꯗ ꯆꯠꯁꯤ꯫ ꯑꯩꯈꯣꯏꯒꯤ ꯂꯧꯐꯝ ꯂꯣꯏꯅ ꯇꯥꯛꯀꯦ꯫" ꯁꯨꯝꯅ ꯍꯥꯏꯅꯔꯕꯗ ꯀꯀꯥꯍꯣꯏꯁꯨ ꯑꯃꯨꯛ ꯃꯌꯨꯝꯗ ꯆꯪꯈꯤꯔꯝꯃꯤ꯫ ꯁꯤꯒꯤ ꯃꯇꯨꯡ ꯕꯕꯥꯅ ꯀꯀꯥꯗ ꯑꯩꯈꯣꯏꯒꯤ ꯂꯧꯁꯤꯡꯗꯨ ꯂꯣꯏꯅ ꯇꯥꯛꯂꯝꯃꯤ꯫ ꯀꯀꯥꯅꯁꯨ ꯂꯧ ꯑꯗꯨꯕꯨ ꯐꯖꯅ ꯁꯦꯟꯅꯕꯤꯗꯨꯅ ꯍꯣꯠꯅꯖꯔꯝꯃꯤ꯫ ꯅꯣꯡꯃ ꯅꯨꯡꯗꯥꯡ ꯑꯃꯗꯤ ꯑꯩꯅ ꯇꯨꯝꯕ ꯌꯥꯗꯅ ꯂꯩꯔꯤꯉꯩꯗ ꯑꯩꯈꯣꯏꯒꯤ ꯌꯦꯅꯈꯥꯁꯤꯗ ꯃꯤ ꯆꯠꯄꯒꯤ ꯃꯈꯣꯟꯁꯦ ꯑꯩꯅ ꯇꯥꯔꯝꯃꯤ꯫ ꯑꯩꯁꯨ ꯃꯈꯣꯟꯗꯨꯗ ꯏꯉꯛ ꯉꯛꯅ ꯋꯥꯈꯜꯗ ꯉꯥꯛ ꯈꯟꯗꯨꯅ ꯂꯩꯔꯝꯃꯤ꯫ "ꯀꯩꯅꯣ ꯑꯩꯈꯣꯏ ꯌꯦꯅꯈꯥꯁꯤꯗ ꯅꯍꯥꯟ ꯃꯈꯩ ꯇꯥꯗꯕ ꯃꯈꯣꯟ ꯇꯥꯔꯤꯁꯤꯕꯣ?" ꯁꯤ ꯈꯟꯗꯨꯅ ꯑꯩꯅ ꯑꯩꯒꯤ ꯀꯥꯗꯒꯤ ꯇꯞꯅ ꯊꯣꯛꯂꯛꯑꯒ ꯃꯅꯤꯡ ꯊꯣꯡꯒꯤ ꯊꯣꯡꯁꯦ ꯍꯥꯡꯗꯨꯅ ꯌꯦꯡꯂꯨꯕꯗ ꯃꯤ ꯑꯃꯅ ꯆꯠꯈꯤꯕꯒꯤ ꯁꯥꯍꯨꯝꯁꯦ ꯑꯩꯅ ꯐꯪꯂꯝꯃꯤ꯫ ꯑꯩꯁꯨ ꯃꯄꯥꯟ ꯊꯣꯛꯄꯗꯨ ꯑꯍꯤꯡꯒ ꯑꯣꯏꯕꯒ ꯀꯤꯔꯗꯨꯅ ꯑꯩꯒꯤ ꯀꯥꯗ ꯑꯃꯨꯛ ꯂꯥꯛꯇꯨꯅ ꯇꯨꯝꯕ ꯊꯦꯝꯂꯝꯃꯤ꯫ ꯅꯣꯡꯉꯥꯜꯂꯒ ꯏꯃꯥꯅ ꯋꯥ ꯀꯟꯅ ꯀꯟꯅ ꯉꯥꯡꯂꯤꯕꯗꯨ ꯑꯩꯁꯨ ꯇꯥꯔꯛꯑꯝꯃꯤ꯫ ꯊꯨꯅ ꯊꯣꯛꯇꯨꯅ, "ꯀꯩꯗꯧꯔꯒꯦ ꯏꯃꯥ, ꯑꯌꯨꯛꯁꯤꯗ ꯑꯗꯨꯛ ꯀꯟꯅ ꯀꯟꯅ ꯂꯥꯎꯗꯨꯅ ꯉꯥꯡꯂꯤꯗꯨꯕꯣ?" ꯑꯩꯅ ꯑꯗꯨꯝꯅ ꯍꯪꯂꯨꯕꯗ ꯏꯃꯥꯁꯨ ꯁꯥꯎꯅ ꯍꯥꯏꯔꯛꯑꯝꯃꯤ, "ꯑꯆꯧꯕ ꯌꯦꯡꯉꯨꯁꯦ, ꯌꯦꯅꯈꯥꯁꯤꯗ ꯃꯤꯅ ꯄꯣꯠꯁꯦꯝ ꯇꯧꯁꯤꯜꯂꯝꯃꯤꯕ꯭ꯔꯥ ꯊꯝꯂꯤꯕ ꯑꯁꯤꯅꯤꯅꯦ꯫" ꯑꯩꯁꯨ ꯏꯃꯥꯅ ꯍꯥꯏꯔꯤꯕꯗꯨ ꯀꯔꯤꯅꯣ ꯍꯥꯏꯗꯨꯅ ꯌꯦꯡꯂꯝꯃꯤ꯫ ꯑꯩꯅ ꯌꯦꯡꯂꯨꯕꯗ ꯆꯤꯅꯤ ꯍꯩꯉꯥꯡ ꯑꯆꯧꯕ ꯑꯃꯒ ꯂꯩꯕꯥꯛꯅ ꯁꯥꯕ ꯃꯤꯇꯝ ꯑꯃꯒ ꯂꯩꯔꯝꯃꯤ꯫ ꯑꯩꯁꯨ ꯀꯔꯤꯅꯣ ꯁꯤꯗꯤ ꯍꯥꯏꯗꯅ ꯃꯨꯟꯅ ꯌꯦꯡꯗꯨꯅ ꯉꯥꯛ ꯂꯩꯈꯤ꯫ ꯕꯕꯥꯁꯨ ꯉꯥꯡꯅꯔꯤꯕꯗꯣ ꯇꯥꯔꯗꯨꯅ ꯂꯩꯔꯤꯕ ꯑꯗꯨꯗ ꯂꯥꯛꯇꯨꯅ ꯍꯥꯏꯔꯛꯑꯝꯃꯤ, "ꯅꯨꯄꯤ, ꯑꯃꯨꯛꯇ ꯇꯞꯊꯈꯣꯅꯦ, ꯃꯤꯅ ꯇꯥꯔꯒ ꯀꯩꯅꯣꯝ ꯈꯜꯂꯅꯤ, ꯍꯨꯏꯅꯒ ꯆꯦꯜꯂꯛꯄ ꯑꯣꯏꯔꯝꯕꯁꯨ ꯌꯥꯏꯅꯦ꯫" ꯕꯕꯥꯒꯤ ꯋꯥꯗꯨꯗ ꯏꯃꯥꯅꯁꯨ, "ꯁꯤꯕꯨ ꯀꯝꯗꯧꯅ ꯍꯨꯏꯅ ꯆꯦꯜꯂꯛꯀꯗꯧꯔꯤꯕꯅꯣ? ꯂꯩꯀꯥꯏꯁꯤ ꯃꯤ ꯐꯠꯇꯕ ꯌꯥꯝꯅ ꯂꯩꯔꯦ, ꯀꯅꯥꯅꯕꯨ ꯇꯧꯔꯝꯂꯤꯕꯅꯣ?" ꯕꯕꯥꯅꯁꯨ, "ꯑꯩ ꯁꯣꯃꯦꯟ ꯀꯧꯔꯨꯒꯦꯁꯦ, ꯑꯗꯨꯒ ꯈꯟꯅꯅꯕ꯫" ꯕꯕꯥꯅ ꯀꯀꯥꯕꯨ ꯀꯧꯔꯨꯔꯒ ꯄꯨꯟꯅ ꯂꯥꯛꯇꯨꯅ ꯀꯀꯥꯗ ꯍꯥꯏꯔꯝꯃꯤ, "ꯌꯦꯡꯉꯨ ꯁꯣꯃꯦꯟ, ꯀꯅꯥꯅ ꯇꯧꯔꯝꯂꯤꯕꯅꯣ ꯏꯌꯥꯝꯕꯗꯤ ꯈꯪꯗ꯭ꯔꯦ꯫ ꯑꯩꯅ ꯅꯣꯡꯃꯇ ꯃꯤꯒꯤ ꯐꯠꯇꯅꯕ ꯇꯧꯔꯨꯕꯁꯨ ꯂꯩꯇꯦ꯫ ꯁꯤꯕꯨ ꯃꯤꯅ ꯄꯣꯠꯁꯦꯝ ꯇꯧꯁꯤꯜꯂꯝꯃꯤꯕ ꯍꯥꯏꯕꯗꯨ ꯑꯣꯏꯒꯗꯧꯔꯤꯕ꯭ꯔꯥ?" ꯀꯀꯥꯁꯨ ꯂꯩꯔꯤꯕ ꯄꯣꯠꯇꯨꯗ ꯉꯥꯏꯍꯥꯛ ꯌꯦꯡꯂꯒ ꯇꯞꯅ ꯍꯥꯏꯔꯛꯏ, "ꯇꯥꯗ, ꯁꯤꯗꯤ ꯍꯨꯏꯅ ꯆꯦꯜꯂꯛꯄ ꯑꯣꯏꯔꯝꯕꯁꯨ ꯌꯥꯏꯗ꯫ ꯏꯃꯨꯡꯁꯤꯗ ꯀꯩꯁꯨ ꯊꯣꯏꯗꯣꯛꯄ ꯇꯧꯔꯛꯇ꯭ꯔꯤꯕꯅꯤꯅ ꯂꯩꯀꯥꯏ ꯋꯥ ꯋꯥ ꯂꯥꯎꯔꯨꯈꯤꯅꯨ꯫ ꯍꯌꯦꯡ ꯀꯣꯟꯅ ꯆꯩꯕꯤ ꯆꯩꯊꯦꯡ ꯇꯧꯔꯛꯑꯒꯗꯤ ꯃꯥꯏꯕ ꯃꯥꯏꯕꯤ ꯇꯥꯟꯅꯔꯒ ꯂꯣꯏꯔꯦ꯫ ꯃꯤꯅ ꯄꯪꯍꯦꯟ ꯍꯦꯟꯖꯤꯟꯕ ꯌꯥꯕ ꯅꯠꯇꯦꯗ ꯇꯥꯗ꯫" ꯕꯕꯥꯅꯁꯨ, "ꯍꯣꯏꯅꯦ, ꯑꯩꯁꯨ ꯑꯗꯨ ꯈꯜꯂꯤꯕꯅꯤ꯫ ꯀꯅꯥꯅꯕꯨ ꯇꯧꯔꯛꯇꯣꯏꯅꯣ ꯍꯥꯏꯗꯅ꯫" ꯑꯗꯨꯗ ꯅꯇꯩꯃꯁꯤꯅ ꯄꯥꯈꯠꯈꯤꯕꯁꯤꯅ꯫ ꯏꯃꯥꯅꯁꯨ, "ꯄꯥꯈꯠꯇꯕ ꯌꯥꯔꯤꯕꯣ ꯅꯨꯄꯥ ꯅꯪꯕꯣ? ꯍꯧꯖꯤꯛ ꯃꯇꯝꯁꯦ ꯏꯆꯝ ꯆꯝꯅ ꯊꯣꯛꯄ ꯌꯥꯗ꯭ꯔꯕꯅꯤ꯫" ꯀꯀꯥꯅꯁꯨ, "ꯏꯇꯩꯃ ꯀꯩꯁꯨ ꯈꯜꯂꯨꯔꯅꯨꯗ, ꯍꯌꯦꯡ ꯀꯔꯤ ꯀꯔꯤꯅꯣ ꯐꯠꯇ ꯅꯨꯡꯗ ꯊꯣꯛꯂꯛꯑꯁꯨ ꯑꯩꯅ ꯃꯁꯛ ꯈꯪꯕ ꯑꯃꯥꯏꯕ ꯑꯃ ꯂꯩ, ꯃꯉꯣꯟꯗ ꯇꯥꯟꯅꯍꯟꯁꯤ꯫" ꯁꯨꯝꯅ ꯂꯩꯔꯝꯂꯤꯕ ꯄꯣꯠꯁꯛꯇꯨ ꯏꯃꯥꯅ ꯂꯪꯊꯣꯛꯈꯤꯔꯝꯃꯤ꯫ ꯅꯣꯡ ꯅꯤꯅꯤ ꯂꯩꯔꯒ ꯕꯕꯥꯗꯤ ꯅꯣꯡꯃ ꯅꯣꯡꯃꯒꯤ ꯅꯦꯆꯔꯁꯦ ꯍꯣꯡꯕ ꯁꯨꯝ ꯍꯧꯔꯛꯑꯝꯃꯤ꯫ ꯑꯩꯁꯨ ꯕꯕꯥꯒꯤ ꯍꯣꯡꯂꯛꯏꯕ ꯃꯇꯧꯗꯨꯗ ꯌꯥꯝꯅ ꯉꯛꯄ ꯐꯥꯎꯖꯔꯝꯃꯤ꯫ ꯌꯨꯝꯗ ꯍꯟꯖꯤꯜꯂꯛꯇꯕ, ꯌꯨ ꯅꯤꯁꯥ ꯆꯥꯁꯤꯜꯂꯒ ꯌꯨꯝꯗ ꯍꯜꯂꯛꯄ ꯀꯌꯥ ꯑꯃ ꯑꯁꯨꯝ ꯇꯧꯔꯛꯑꯝꯃꯤ꯫ ꯑꯁꯤꯗ ꯅꯠꯇꯅ ꯌꯨꯝꯗ ꯑꯀꯤ ꯑꯈꯪ ꯄꯤꯔꯛꯄꯁꯨ ꯍꯧꯔꯛꯏ꯫ ꯑꯩꯅ ꯅꯨꯡꯗꯥꯡ ꯑꯃ ꯃꯅꯤꯡ ꯈꯣꯡ ꯍꯥꯝꯒꯦꯅ ꯊꯣꯛꯄꯁꯤꯗ ꯑꯩꯒꯤ ꯏꯁꯥꯁꯤꯗ ꯌꯥꯝꯅ ꯍꯩꯅꯗꯕ ꯅꯨꯡꯁꯤꯠ ꯑꯁꯥꯕ ꯑꯃ ꯌꯩꯔꯛꯑꯝꯃꯤ꯫ ꯑꯩꯁꯨ ꯃꯝꯒ ꯃꯝꯕꯁꯤꯗ ꯏꯁꯥꯁꯦ ꯍꯩꯅꯤꯡꯕꯗꯤ ꯐꯥꯎꯗ꯭ꯔꯕꯅꯤ, ꯑꯗꯨꯕꯨ ꯈꯣꯡ ꯍꯥꯝꯅꯤꯡꯕꯒꯤ ꯃꯌꯥꯏꯅ ꯇꯣꯏꯂꯦꯠꯇꯨ ꯇꯝꯅ ꯆꯪꯂꯝꯃꯤ꯫ ꯁꯨꯝꯅ ꯑꯩꯅ ꯈꯣꯡ ꯍꯥꯝꯂꯤꯉꯩꯗꯁꯨ ꯑꯩꯈꯣꯏꯒꯤ ꯇꯣꯏꯂꯦꯠꯀꯤ ꯊꯣꯡꯁꯤꯗ ꯀꯣꯛ ꯀꯣꯛ ꯍꯥꯏꯗꯅ ꯊꯤꯜꯂꯛꯏ꯫ ꯑꯩꯁꯨ ꯈꯪꯕꯣꯏ ꯂꯥꯛꯄꯣꯏ ꯀꯅꯥꯅꯣ ꯃꯤ ꯂꯩꯌꯦ ꯍꯥꯏꯗꯅ ꯍꯥꯏꯔꯝꯃꯤ꯫ ꯑꯩꯅ ꯑꯗꯨꯝꯅ ꯍꯥꯏꯔꯨꯕꯗꯒꯤ ꯊꯤꯜꯂꯝꯕꯗꯨꯁꯨ ꯑꯃꯨꯛ ꯆꯞ ꯂꯦꯞꯈꯤꯔꯝꯃꯤ꯫ ꯑꯗꯨꯒ ꯇꯣꯏꯂꯦꯠ ꯃꯃꯥꯡꯁꯤꯗ ꯃꯤ ꯂꯩꯕꯗꯧꯅ ꯀꯣꯏꯆꯠ ꯆꯠꯄꯒꯤ ꯃꯈꯣꯟꯁꯦ ꯑꯩꯅ ꯇꯥꯔꯝꯃꯤ꯫ ꯑꯩꯁꯨ ꯏꯃꯥꯔꯥ ꯏꯅꯥꯎꯄꯥꯔꯥ ꯑꯃ ꯑꯣꯏꯔꯝꯒꯅꯤ ꯈꯟꯗꯨꯅ ꯈꯣꯡ ꯍꯥꯝꯕꯗꯨ ꯂꯣꯏꯁꯤꯟꯗꯨꯅ ꯃꯄꯥꯟꯗ ꯊꯣꯛꯑꯝꯃꯤ꯫ ꯑꯩꯅ ꯊꯣꯛꯂꯛꯄꯗꯗꯤ ꯀꯅꯥꯁꯨ ꯂꯩꯔꯝꯈꯤꯗꯦ꯫ ꯑꯩꯁꯨ ꯀꯩꯅꯣꯅꯦ ꯉꯁꯥꯏꯗ ꯆꯍꯨꯝ ꯀꯌꯥ ꯑꯃ ꯇꯥꯈꯤꯕꯗꯨꯕꯣ ꯀꯅꯥ ꯑꯣꯏꯔꯕꯖꯥꯠꯅꯣ? ꯁꯤ ꯈꯟꯗꯨꯅ ꯑꯩꯁꯨ ꯏꯃꯥꯒꯤ ꯅꯥꯛꯇ ꯆꯪꯗꯨꯅ ꯍꯪꯂꯝꯃꯤ꯫ "ꯏꯃꯥ, ꯅꯪ ꯇꯣꯏꯂꯦꯠꯇ ꯂꯥꯛꯑꯝꯕ꯭ꯔꯣ ꯊꯣꯡ ꯊꯤꯜꯂꯛꯑꯝꯕꯗꯣ?" ꯑꯩꯅ ꯑꯗꯨꯝꯅ ꯍꯪꯂꯨꯕꯗ ꯏꯃꯥꯅꯁꯨ, "ꯀꯩꯅꯣ ꯆꯧꯕ ꯅꯪꯅ ꯍꯥꯏꯗꯨꯕꯣ? ꯏꯃꯥꯗꯤ ꯉꯁꯥꯏꯗꯒꯤ ꯆꯥꯛꯁꯪꯗ ꯑꯗꯨꯝ ꯂꯩꯅꯦ꯫" ꯑꯩꯁꯨ ꯏꯃꯥꯒꯤ ꯋꯥꯗꯨ ꯇꯥꯔꯒ ꯍꯧꯖꯤꯛ ꯊꯤꯜꯂꯛꯑꯝꯃꯤꯗꯨꯅ ꯀꯅꯥꯅꯣ ꯈꯟꯗꯨꯅ, "ꯑꯩꯈꯣꯏ ꯅꯥꯎꯕꯗꯤ ꯀꯥꯏ ꯂꯩꯈ꯭ꯔꯒꯦ?" ꯏꯃꯥꯅꯁꯨ, "ꯃꯥꯗꯤ ꯆꯥꯛ ꯂꯥꯝꯃꯦ ꯍꯥꯏꯔꯝꯃꯒ ꯇꯨꯝꯈ꯭ꯔꯦ꯫" ꯑꯩꯁꯨ ꯇꯨꯃꯤꯟꯅ ꯑꯩꯒꯤ ꯀꯥꯗ ꯂꯥꯛꯇꯨꯅ ꯐꯝꯗꯨꯅ ꯂꯩꯔꯝꯃꯤ꯫ ꯏꯊꯟꯗꯁꯨ ꯈꯟꯖꯔꯝꯃꯤ, "ꯑꯩꯈꯣꯏꯒꯤ ꯌꯨꯝꯁꯦ ꯀꯩꯅꯣꯝꯗꯤ ꯁꯣꯏꯗꯅ ꯇꯧꯔꯦ꯫ ꯅꯍꯥꯟ ꯂꯩꯔꯝꯕ ꯄꯣꯠꯁꯤꯡꯗꯨꯅ ꯏꯃꯨꯡꯁꯤꯗ ꯂꯥꯏ ꯐꯠꯇꯕ ꯊꯥꯖꯤꯜꯂꯛꯑꯕ ꯖꯥꯠꯂꯥ?" ꯏꯃꯥꯅ ꯆꯥꯛ ꯂꯣꯏꯔꯕꯁꯨ ꯆꯥꯗꯅ ꯕꯕꯥ ꯍꯜꯂꯛꯄ ꯉꯥꯏꯗꯨꯅ ꯂꯩꯈꯤꯔꯝꯃꯤ꯫ ꯄꯨꯡ 11 ꯇꯥꯔꯛꯄ ꯁ꯭ꯋꯥꯏꯗ ꯕꯕꯥꯁꯨ ꯍꯜꯂꯛꯇꯨꯅ ꯏꯃꯥꯗ ꯍꯥꯏꯔꯛꯏ, "ꯆꯥꯛ ꯆꯥꯔꯕꯣ ꯅꯣꯏꯗꯤ? ꯑꯩ ꯍꯧꯖꯤꯛꯐꯥꯎ ꯉꯥꯏꯔꯤꯕ ꯀꯔꯤꯒꯤꯅꯣ?" ꯏꯃꯥꯅꯁꯨ, "ꯀꯩꯅꯣ, ꯅꯪ ꯌꯥꯎꯗ꯭ꯔꯗꯤ ꯀꯃꯥꯏꯅ ꯆꯥꯛ ꯆꯥꯗꯣꯏꯅꯣ? ꯈꯤꯇꯪ ꯉꯟꯅꯁꯨ ꯍꯟꯕꯤꯔꯛꯄ ꯌꯥꯕꯅꯤ, ꯀꯩꯒꯤꯅꯣ ꯑꯁꯨꯛ ꯊꯦꯡꯂꯛꯏꯁꯤꯕꯣ?" ꯏꯃꯥꯅ ꯑꯗꯨꯝꯅ ꯍꯥꯏꯔꯨꯕꯗꯁꯨ ꯕꯕꯥꯅ ꯏꯃꯥꯕꯨ ꯐꯨꯕꯤꯔꯝꯃꯤ꯫ ꯁꯤꯒꯨꯝꯕ ꯃꯔꯝ ꯆꯥꯗꯅ ꯕꯕꯥꯅ ꯇꯧꯔꯛꯏꯕ ꯍꯣꯡꯂꯛꯏꯕ ꯃꯑꯣꯡ ꯃꯇꯧꯗꯨꯗ ꯑꯩꯈꯣꯏꯁꯨ ꯑꯉꯛꯄ ꯐꯥꯎꯖꯔꯝꯃꯤ꯫ ꯏꯃꯥꯕꯨ ꯐꯨꯔꯝꯗꯨꯅ ꯕꯕꯥꯗꯤ ꯑꯗꯨꯃꯛ ꯃꯥꯒꯤ ꯀꯥꯗ ꯆꯪꯗꯨꯅ ꯇꯨꯝꯈꯤ꯫ ꯑꯩꯅꯁꯨ ꯏꯃꯥꯗ ꯇꯞꯅ, "ꯏꯃꯥ, ꯕꯕꯥꯁꯦ ꯍꯟꯗꯛꯇꯤ ꯀꯩꯅꯣꯝ ꯇꯧꯔꯦ꯫ ꯏꯃꯨꯡꯁꯤꯁꯨ ꯑꯃꯥꯏꯕ ꯑꯃꯠꯇ ꯌꯦꯡꯕꯅ ꯐꯒꯅꯤ, ꯑꯀꯤ ꯑꯈꯪ ꯈꯔ ꯊꯦꯡꯅꯩ꯫" ꯑꯩꯒꯤ ꯋꯥꯗꯨ ꯇꯥꯔꯒ ꯏꯃꯥꯅꯁꯨ, "ꯍꯌꯦꯡ ꯅꯪ ꯀꯀꯥꯗ ꯍꯥꯏꯔꯒ ꯑꯃꯥꯏꯕ ꯑꯃ ꯀꯧꯍꯜꯂꯨꯒꯦ꯫" ꯅꯨꯃꯤꯠꯇꯨꯃ ꯑꯩꯈꯣꯏꯁꯨ ꯆꯥꯛ ꯆꯥꯊꯣꯛꯇꯨꯅ ꯇꯨꯝꯅꯕ ꯇꯧꯔꯝꯃꯤ꯫ ꯑꯗꯨꯝ ꯇꯧꯔꯤꯉꯩꯗꯁꯨ ꯑꯩꯈꯣꯏꯒꯤ ꯌꯦꯅꯈꯥꯁꯤꯗ ꯃꯤ ꯂꯩꯕꯒꯤ ꯁꯥꯍꯨꯝꯁꯦ ꯑꯩꯅ ꯐꯪꯂꯝꯃꯤ꯫ ꯃꯔꯨꯡ ꯃꯔꯨꯡ ꯁꯣꯟꯕꯒꯤ ꯃꯈꯣꯟ ꯀꯌꯥ ꯑꯃꯁꯨ ꯑꯩꯅ ꯑꯗꯨꯃꯛ ꯇꯥꯈꯤ꯫ ꯑꯩꯁꯨ ꯀꯤꯅ ꯃꯈꯣꯟꯁꯤꯡꯗꯨ ꯇꯥꯗꯨꯅ ꯂꯩꯔꯤꯉꯩꯗ ꯑꯩꯈꯣꯏꯒꯤ ꯌꯨꯝꯊꯛꯁꯤꯗ ꯅꯨꯡꯅ ꯊꯥꯔꯛꯄꯒꯤ ꯃꯈꯣꯟꯁꯤ ꯍꯧꯅ ꯇꯥꯔꯛꯑꯝꯃꯤ꯫ ꯑꯩꯗꯤ ꯑꯗꯨꯝꯅ ꯇꯧꯔꯛꯄꯗꯨꯗ ꯏꯁꯥꯁꯦ ꯈꯪꯗꯨꯅ ꯀꯩꯅꯣꯝ ꯇꯧꯈꯤ꯫ ꯑꯩꯁꯨ ꯐꯩꯖꯨꯞꯇꯨꯅ ꯀꯣꯛ ꯐꯥꯎꯕ ꯀꯨꯞꯁꯤꯟꯗꯨꯅ ꯇꯨꯝꯕ ꯊꯦꯝꯗꯨꯅ ꯇꯨꯝꯂꯝꯃꯤ꯫ ꯅꯨꯃꯤꯠꯇꯨꯁꯨ ꯍꯧꯈ꯭ꯔꯦ꯫ ꯕꯕꯥ ꯆꯠꯈ꯭ꯔꯕ ꯃꯇꯝꯁꯤꯗ ꯏꯃꯥꯒ ꯑꯩꯒꯅ ꯀꯀꯥꯒꯤ ꯃꯅꯥꯛꯇ ꯆꯠꯇꯨꯅ ꯍꯥꯏꯔꯝꯃꯤ, "ꯁꯣꯃꯦꯟ, ꯅꯪꯕꯨ ꯊꯕꯛ ꯁꯪꯕ꯭ꯔꯣ? ꯏꯇꯩꯃ ꯀꯩꯅꯣꯝꯇ ꯍꯥꯏꯒꯦ꯫" ꯀꯀꯥꯅꯁꯨ, "ꯀꯩꯗꯧꯕ ꯌꯥꯎꯔꯒꯦ ꯏꯇꯩꯃ? ꯍꯦꯛꯇ ꯍꯥꯏꯌꯨ, ꯀꯩꯗꯧꯒꯦ?" ꯏꯃꯥꯅꯁꯨ, "ꯏꯕꯨꯡꯉꯣ, ꯑꯩꯈꯣꯏ ꯌꯨꯝꯁꯦ ꯀꯩꯅꯣꯝ ꯇꯧꯔꯦ ꯍꯟꯗꯛꯇꯤ꯫ ꯅꯣꯏ ꯇꯥꯗꯁꯨ ꯋꯥ ꯉꯥꯡꯅ ꯁꯛꯅꯕ ꯑꯃꯠꯇ ꯌꯥꯗ꯭ꯔꯦ꯫ ꯅꯣꯡꯃꯇ ꯌꯨ ꯊꯛꯂꯝꯗꯕ ꯃꯥꯅ ꯌꯨ ꯊꯛꯇꯨꯅ ꯑꯩꯕꯨ ꯐꯨ ꯆꯩꯕ ꯀꯌꯥ ꯑꯃ ꯇꯧꯔꯦ꯫" ꯏꯃꯥꯒꯤ ꯋꯥꯗꯨꯗ ꯀꯀꯥꯅꯁꯨ ꯅꯨꯡꯉꯥꯏꯇꯅ ꯍꯥꯏꯔꯛꯑꯝꯃꯤ, "ꯀꯩ ꯃꯔꯝ ꯂꯩꯕꯒꯤꯅꯣ ꯑꯗꯨꯗꯤ ꯏꯇꯩꯃ? ꯀꯝꯗꯧꯁꯦ ꯍꯥꯏꯕꯅꯣ?" ꯏꯃꯥꯅꯁꯨ, "ꯅꯪꯒ ꯈꯪꯅꯕ ꯑꯃꯥꯏꯕ ꯑꯃ ꯂꯩꯔꯗꯤ ꯑꯃꯨꯛꯇ ꯌꯨꯝꯗ ꯄꯨꯔꯛꯎ ꯌꯦꯡꯊꯣꯛꯍꯟꯅꯕ꯫ ꯉꯍꯥꯟꯒꯤ ꯊꯅꯝꯕ ꯄꯣꯠꯁꯤꯡꯗꯨꯅ ꯇꯧꯔꯛꯏꯕ꯭ꯔꯥ ꯍꯥꯏꯕꯁꯨ ꯈꯪꯗꯦ꯫" ꯏꯃꯥꯒꯤ ꯋꯥꯗꯨꯗ ꯀꯀꯥꯅꯁꯨ, "ꯐꯔꯦ ꯐꯔꯦ ꯏꯇꯩꯃ, ꯑꯩ ꯑꯃꯥꯏꯕ ꯑꯃ ꯄꯨꯔꯛꯑꯒꯦ ꯑꯗꯨꯒ ꯌꯦꯡꯍꯟꯅꯕ꯫" ꯀꯀꯥꯒꯤ ꯋꯥꯗꯨꯗ ꯏꯃꯥꯅꯁꯨ, "ꯑꯗꯨꯗꯤ ꯌꯥꯝ ꯐꯔꯦ ꯏꯕꯨꯡꯉꯣ, ꯅꯪ ꯇꯥꯗ ꯍꯜꯂꯛꯇ꯭ꯔꯤꯉꯩꯗ ꯑꯃꯨꯛꯇ ꯌꯦꯡꯊꯣꯛꯍꯧꯁꯤ꯫" ꯋꯥꯔꯤ ꯈꯔ ꯁꯥꯟꯅꯗꯨꯅ ꯑꯩꯈꯣꯏꯒꯤ ꯌꯨꯝꯗ ꯑꯃꯨꯛ ꯆꯪꯉꯛꯑꯝꯃꯤ꯫ ꯁꯤꯒꯤ ꯃꯇꯨꯡ ꯅꯣꯡ ꯅꯤꯅꯤ ꯂꯩꯔꯒ ꯀꯀꯥꯅ ꯑꯃꯥꯏꯕ ꯑꯃ ꯄꯨꯗꯨꯅ ꯂꯥꯛꯈꯤꯔꯝꯃꯤ꯫ ꯑꯃꯥꯏꯕꯗꯨꯅ ꯆꯪꯒꯗꯕ ꯄꯣꯠꯂꯝꯁꯤꯡ ꯍꯥꯏꯗꯨꯅ ꯂꯥꯏ ꯈꯣꯏꯔꯝ ꯊꯣꯛꯈꯤ꯫ ꯏꯃꯥꯅꯁꯨ ꯑꯃꯥꯏꯕꯗꯨꯗ ꯑꯣꯟꯁꯤꯟꯗꯨꯅ ꯍꯪꯂꯝꯃꯤ, "ꯑꯣꯖꯥ, ꯀꯩꯁꯨ ꯊꯣꯏꯗꯣꯛꯄ ꯇꯧꯔꯔꯣꯏꯗ꯭ꯔꯣ ꯏꯃꯨꯡꯁꯤꯗ?" ꯑꯃꯥꯏꯕꯗꯨꯅꯁꯨ ꯅꯣꯛꯇꯨꯅ, "ꯀꯩꯁꯨ ꯇꯧꯔꯔꯣꯏꯗ ꯏꯕꯦꯝꯃ, ꯑꯩꯅ ꯐꯅꯕ ꯂꯣꯏꯅ ꯈꯣꯏꯔꯝ ꯊꯣꯛꯑꯕꯅꯤ꯫ ꯅꯣꯡ ꯅꯤꯅꯤ ꯑꯗꯨꯛ ꯇꯧꯖꯔꯁꯨ, ꯑꯗꯨꯒꯤ ꯃꯇꯨꯡ ꯇꯥꯔꯛꯄꯗꯗꯤ ꯀꯩꯁꯨ ꯇꯧꯔꯛꯑꯔꯣꯏꯀꯣ꯫" ꯏꯃꯥꯅꯁꯨ ꯍꯔꯥꯎꯅ, "ꯐꯔꯦꯗ ꯑꯣꯖꯥ, ꯑꯗꯨꯗꯤ ꯑꯩꯈꯣꯏꯁꯨ ꯒ꯭ꯌꯥꯟ ꯇꯥꯅ ꯂꯩꯕ ꯉꯝꯂꯅꯤ꯫" ꯁꯤ ꯍꯥꯏꯗꯨꯅ ꯏꯃꯥꯅ ꯑꯃꯥꯏꯕꯗꯨꯗ ꯑꯉꯝꯕ ꯇꯔꯦꯠ ꯁꯦꯟꯖꯥ ꯀꯠꯆꯈꯤ꯫ ꯅꯨꯃꯤꯠꯇꯨꯁꯨ ꯍꯧꯈ꯭ꯔꯦ꯫ ꯂꯥꯏ ꯈꯣꯏꯔꯝ ꯊꯣꯛꯈ꯭ꯔꯦ, ꯈꯔ ꯐꯔꯗ꯭ꯔꯥ ꯍꯥꯏꯔꯒ ꯌꯨꯝꯁꯤꯗ ꯁꯍꯨꯝ ꯁꯌꯥ ꯀꯌꯥ ꯀꯟꯕ ꯑꯃꯗꯤ ꯌꯦꯅꯦꯈꯥ ꯂꯨꯈꯥꯗ ꯀꯔꯤꯅꯣ ꯈꯪꯗꯕ ꯃꯈꯣꯟ ꯀꯌꯥ ꯑꯃ ꯇꯥꯕ ꯍꯧꯔꯛꯈꯤ꯫ ꯑꯩꯅꯁꯨ ꯏꯃꯥꯗ ꯍꯥꯏꯕꯗ, ꯏꯃꯥꯅꯁꯨ ꯑꯃꯥꯏꯕꯗꯨꯅ ꯅꯣꯡ ꯅꯤꯅꯤꯗꯤ ꯇꯧꯔꯛꯄ ꯌꯥꯏ ꯍꯥꯏꯗꯨꯗꯤ, ꯈꯔ ꯈꯥꯡꯂꯁꯤ, ꯃꯇꯨꯡ ꯇꯥꯔꯛꯄꯗ ꯇꯧꯔꯛꯄ꯭ꯔꯥ ꯌꯦꯡꯈꯤꯁꯤ꯫ ꯁꯤ ꯍꯥꯏꯗꯨꯅ ꯑꯩꯁꯨ ꯀꯤꯅ ꯅꯨꯃꯤꯠ ꯈꯔꯗꯤ ꯈꯥꯡꯂꯝꯃꯤ꯫ ꯅꯣꯡꯃ ꯅꯨꯡꯗꯥꯡ ꯑꯃ ꯏꯃꯥꯒ ꯑꯩꯒ ꯆꯥꯛꯁꯪꯗ ꯂꯩꯔꯤꯉꯩꯗ ꯏꯅꯥꯎꯄꯥꯁꯤ ꯀꯞꯇꯨꯅ ꯆꯪꯁꯤꯜꯂꯛꯏ꯫ ꯏꯃꯥꯒ ꯑꯩꯒꯁꯨ ꯄꯥꯈꯠꯅ, "ꯀꯩꯗꯧꯔꯒꯦ ꯅꯥꯎꯕ, ꯅꯪꯅ ꯀꯞꯂꯒ ꯆꯪꯂꯛꯏꯁꯤꯕꯣ?" ꯏꯅꯥꯎꯄꯥꯗꯨꯅꯁꯨ, "ꯗꯗꯥ, ꯁꯤꯗ ꯅꯨꯄꯤ ꯃꯁꯝ ꯁꯥꯡꯕꯤ ꯑꯃ ꯂꯦꯞꯇꯨꯅ ꯂꯩꯔꯝꯃꯤ꯫" ꯏꯅꯥꯎꯄꯥꯒꯤ ꯋꯥꯗꯨꯗ ꯏꯃꯥꯒ ꯑꯩꯒꯁꯨ ꯉꯛꯅ ꯍꯪꯉꯝꯃꯤ, "ꯀꯩꯅꯣ ꯅꯥꯎꯕ, ꯅꯪꯅ ꯍꯥꯏꯗꯨꯕꯣ? ꯅꯪ ꯇꯨꯝꯂꯨꯕꯗꯨꯗ ꯁꯦꯔꯥꯟ ꯇꯨꯔꯥꯟ ꯎꯕ ꯑꯣꯏꯔꯝꯒꯅꯤ꯫ ꯀꯩꯝꯇ ꯈꯜꯂꯨꯅꯨꯁꯦ, ꯏꯃꯥꯒ ꯑꯩꯒ ꯂꯩꯔꯤꯁꯤꯗꯤ, ꯀꯩꯝꯇ ꯇꯧꯔꯣꯏ꯫" ꯏꯅꯥꯎꯄꯥꯅꯁꯨ, "ꯗꯗꯥ, ꯑꯩ ꯌꯥꯝ ꯀꯤꯔꯦ ꯌꯨꯝꯗ ꯂꯩꯕ꯫ ꯅꯨꯡꯊꯤꯟꯗꯁꯨ ꯑꯩꯅ ꯇꯨꯝꯂꯤꯉꯩꯗ ꯑꯩꯒꯤ ꯅꯥꯛꯁꯤꯗ ꯃꯤ ꯑꯃ ꯁꯝꯗꯨꯅ ꯆꯠꯈꯤꯕꯒꯨꯝ ꯑꯗꯨꯝ ꯇꯧꯏ꯫" ꯑꯩꯅꯁꯨ ꯏꯅꯥꯎꯄꯥꯕꯨ ꯊꯦꯝꯖꯤꯟꯕꯤꯗꯨꯅ, "ꯌꯥꯔꯦ, ꯌꯥꯔꯦ, ꯀꯩꯁꯨ ꯇꯧꯔꯣꯏ꯫ ꯅꯪꯅ ꯄꯪꯎꯗ ꯎꯕ ꯁꯣꯏꯗꯅ ꯑꯣꯏꯔꯝꯒꯅꯤ꯫" ꯑꯩꯅꯁꯨ, "ꯏꯃꯥ, ꯆꯥꯛ ꯆꯥꯊꯣꯛꯑꯁꯤ꯫ ꯕꯕꯥꯗꯤ ꯍꯜꯂꯛꯑꯒ ꯃꯔꯥꯏ ꯆꯥꯖꯔꯅꯤ꯫" ꯏꯃꯥꯅꯁꯨ, "ꯍꯣꯏ, ꯍꯣꯏ, ꯑꯉꯥꯡꯁꯤꯁꯨ ꯆꯥꯛ ꯂꯥꯝꯃꯝꯃꯅꯤ, ꯆꯥꯊꯣꯛꯍꯧꯔꯁꯤ꯫" ꯁꯨꯝꯅ ꯏꯃꯥꯒ ꯑꯩꯈꯣꯏ ꯑꯍꯨꯝ ꯆꯥꯛ ꯊꯣꯡꯗꯨꯅ ꯆꯥꯊꯣꯛꯑꯝꯃꯤ꯫ ꯆꯥꯛ ꯆꯥꯕ ꯂꯣꯏꯔꯕꯗ ꯏꯅꯥꯎꯄꯥꯒ ꯑꯩꯒꯁꯨ ꯇꯨꯝꯕ ꯆꯪꯂꯛꯑꯝꯃꯤ꯫ ꯉꯜꯂꯤꯉꯩꯗꯗꯤ ꯑꯩꯒ ꯏꯅꯥꯎꯄꯥꯒꯁꯨ ꯉꯥꯏꯍꯥꯛꯇꯤ ꯇꯨꯝꯊꯔꯨꯔꯦ꯫ ꯑꯍꯤꯡ ꯄꯨꯡ 12 ꯍꯦꯜꯂꯛꯄꯁꯤꯗ ꯑꯩꯈꯣꯏꯒꯤ ꯌꯨꯝꯒꯤ ꯊꯣꯡꯁꯤ ꯀꯟꯅ ꯀꯟꯅ ꯊꯤꯜꯂꯛꯑꯝꯃꯤ꯫ ꯑꯩꯁꯨ ꯕꯕꯥ ꯍꯜꯂꯛꯂꯕ ꯖꯥꯠꯂꯥ ꯍꯥꯏꯗꯨꯅ ꯍꯧꯒꯠꯇꯨꯅ ꯊꯣꯛꯀꯦ ꯇꯧꯔꯤꯉꯩꯗ ꯏꯃꯥꯁꯨ ꯊꯣꯛꯂꯛꯇꯨꯅ ꯊꯣꯡꯗꯣ ꯍꯥꯡꯈꯤꯔꯝꯃꯤ꯫ ꯏꯃꯥꯅ ꯊꯣꯡꯗꯣ ꯍꯥꯡꯂꯨꯕꯗꯗꯤ ꯀꯅꯥꯁꯨ ꯂꯩꯔꯝꯈꯤꯗꯦ꯫ ꯏꯃꯥꯅ ꯊꯣꯡꯗꯣ ꯂꯣꯟꯁꯤꯟꯈꯤꯕꯒ ꯑꯩꯅ ꯆꯪꯁꯤꯟꯗꯨꯅ ꯍꯪꯂꯝꯃꯤ, "ꯀꯩꯗꯧꯔꯒꯦ ꯏꯃꯥ? ꯕꯕꯥ ꯅꯠꯇꯕ꯭ꯔꯣ ꯊꯣꯡ ꯊꯤꯜꯂꯛꯏꯗꯨꯕꯣ?" ꯑꯩꯅ ꯑꯗꯨꯝꯅ ꯍꯪꯂꯨꯕꯗ ꯏꯃꯥꯅꯁꯨ ꯇꯞꯅ ꯍꯥꯏꯔꯛꯑꯝꯃꯤ, "ꯀꯅꯥꯁꯨ ꯂꯥꯛꯇꯦ, ꯑꯩꯈꯣꯏꯗ ꯅꯠꯇꯕ꯭ꯔꯥ ꯈꯪꯗꯦꯅꯦ꯫" ꯑꯩꯅꯁꯨ, "ꯀꯩꯅꯣ ꯍꯥꯏꯁꯤꯕꯣ ꯏꯃꯥ? ꯍꯧꯖꯤꯛꯇ ꯊꯣꯡ ꯊꯤꯟꯈꯤꯕꯗꯣ ꯑꯩꯈꯣꯏꯗꯅꯤ ꯀꯩꯅꯣ?" ꯑꯗꯨꯝꯅ ꯂꯩꯔꯤꯉꯩꯗ ꯌꯨꯝꯊꯛꯁꯤꯗ ꯃꯤ ꯆꯠꯄꯗꯧꯅ ꯃꯈꯣꯟ ꯀꯟꯅ ꯀꯟꯅ ꯇꯥꯔꯛꯑꯝꯃꯤ꯫ ꯑꯩꯅꯁꯨ, "ꯀꯩꯅꯣ ꯏꯃꯥ? ꯂꯥꯏ ꯈꯣꯏꯔꯝ ꯊꯣꯛꯂꯒ ꯍꯦꯟꯖꯤꯜꯂꯛꯑꯕ꯭ꯔꯣ ꯇꯧꯔꯤꯁꯤꯕꯣ? ꯀꯃꯥꯏꯅ ꯇꯧꯔꯤꯖꯥꯠꯅꯣ?" ꯑꯩꯒꯤ ꯋꯥꯗꯨꯗ ꯏꯃꯥꯅꯁꯨ, "ꯈꯪꯗꯦꯗ ꯏꯕꯨꯡꯉꯣ, ꯇꯧꯔꯤꯁꯦ ꯀꯔꯤꯅꯣ ꯍꯥꯏꯕ? ꯀꯅꯥꯅꯕꯨ ꯇꯧꯔꯤꯕꯅꯣ? ꯀꯤꯅ ꯏꯃꯥꯒ ꯑꯩꯒꯅ ꯂꯩꯔꯤꯉꯩꯗ ꯊꯣꯡꯁꯦ ꯑꯃꯨꯛꯁꯨ ꯀꯟꯅ ꯀꯟꯅ ꯊꯤꯜꯂꯛꯏ꯫ ꯏꯃꯥꯒ ꯑꯩꯒꯁꯨ ꯉꯥꯏꯍꯥꯛ ꯌꯦꯡꯅꯗꯨꯅ ꯂꯩꯔꯝꯃꯤ꯫ ꯑꯗꯨꯝꯅ ꯌꯦꯡꯅꯔꯤꯉꯩꯗ ꯕꯕꯥꯒꯤ ꯈꯣꯟꯖꯦꯜꯅ ꯄꯥꯈꯠꯅ ꯀꯧꯗꯨꯅ ꯍꯥꯏꯔꯛꯑꯝꯃꯤ, "ꯅꯨꯄꯤ, ꯅꯪꯕꯨ ꯊꯣꯡꯁꯦ ꯑꯃꯨꯛꯇ ꯍꯥꯡꯉꯨꯅꯦ, ꯇꯥꯕ꯭ꯔꯣ?" ꯕꯕꯥꯒꯤ ꯄꯥꯈꯠꯅ ꯍꯥꯏꯔꯛꯏꯕ ꯋꯥꯗꯨꯗ ꯏꯃꯥꯒ ꯑꯩꯒꯁꯨ ꯄꯥꯈꯠꯅ ꯊꯣꯡꯗꯣ ꯍꯥꯡꯂꯝꯃꯤ꯫ ꯊꯣꯡꯗꯨ ꯍꯦꯛ ꯍꯥꯡꯕꯒ ꯕꯕꯥꯁꯨ ꯏꯃꯨꯡꯗ ꯊꯨꯅ ꯆꯪꯉꯛꯑꯒ ꯊꯣꯡꯗꯨ ꯂꯣꯟꯁꯤꯟꯈꯤ꯫ ꯕꯕꯥꯒꯤ ꯃꯇꯧꯗꯨꯗ ꯏꯃꯥꯅꯁꯨ, "ꯀꯩꯗꯧꯔꯒꯦ ꯑꯗꯨꯛ ꯄꯥꯈꯠꯅ ꯇꯧꯔꯤꯗꯨꯕꯣ?" ꯕꯕꯥꯅꯁꯨ, "ꯅꯨꯄꯤ, ꯑꯩꯈꯣꯏꯒꯤ ꯆꯨꯔꯤ ꯇꯥꯐꯝꯁꯤꯗ ꯃꯤꯒꯤ ꯁꯑꯣꯡ ꯁꯥꯗꯥꯊꯨꯡꯅ ꯇꯧꯕ ꯑꯃ ꯂꯦꯞꯇꯨꯅ ꯂꯩꯔꯝꯃꯤ꯫ ꯑꯩꯅ ꯃꯥꯡꯒꯣꯟꯁꯤꯗ ꯀꯥꯈꯠꯀꯦ ꯇꯧꯕꯗꯁꯨ ꯃꯥꯅ ꯑꯩꯉꯣꯟꯗ ꯃꯨꯟꯅ ꯌꯦꯡꯗꯨꯅ ꯂꯩꯈꯤ꯫ ꯑꯩꯒꯤ ꯈꯣꯡꯒ꯭ꯔꯥꯎꯗ ꯃꯩꯈꯦꯠ ꯑꯃ ꯌꯥꯎꯔꯝꯕꯗꯒꯤ ꯈꯦꯠꯇꯨꯅ ꯃꯥꯡꯒꯣꯟ ꯀꯥꯔꯛꯏꯕꯅꯤ꯫ ꯀꯩꯅꯣ ꯑꯩꯈꯣꯏ ꯏꯃꯨꯡꯁꯤꯗ ꯍꯟꯗꯛ ꯇꯧꯔꯛꯏꯕ ꯑꯀꯤ ꯑꯈꯪ ꯃꯌꯥꯝꯁꯤꯕꯣ?" ꯏꯃꯥꯅꯁꯨ, "ꯈꯪꯗꯦꯗ ꯅꯨꯄꯥ, ꯑꯩꯗꯤ ꯌꯥꯝꯅ ꯆꯤꯡꯅꯔꯦ꯫ ꯌꯨꯝꯁꯤꯗ ꯁꯤꯟꯖꯜꯂꯛꯄ ꯌꯥꯎꯔꯝꯂꯅꯤ꯫ ꯂꯥꯏ ꯈꯣꯏꯔꯝꯂꯁꯨ ꯐꯕ ꯀꯧꯕ ꯂꯩꯇꯦ꯫ ꯑꯩꯈꯣꯏꯅ ꯈꯪꯕ ꯃꯤꯅ ꯁꯣꯏꯗꯅ ꯑꯣꯏꯒꯅꯤ꯫" ꯑꯗꯨꯝꯅ ꯉꯥꯡꯅꯔꯤꯉꯩꯗ ꯑꯩꯈꯣꯏꯒꯤ ꯌꯦꯅꯦꯀꯥꯁꯤꯗ ꯃꯤ ꯑꯃꯅ ꯆꯠꯄꯒꯤ ꯃꯈꯣꯟ ꯑꯃꯗꯤ ꯐꯂꯥꯡꯁꯤꯗ ꯈꯨꯖꯤꯟꯅ ꯈꯣꯠꯄꯒꯤ ꯃꯈꯣꯟ ꯀꯌꯥ ꯑꯃ ꯇꯥꯔꯛꯈꯤ꯫ ꯑꯩꯅꯁꯨ ꯇꯨꯃꯤꯟꯅ ꯃꯈꯣꯟꯗꯨ ꯇꯥꯗꯨꯅ ꯉꯥꯏꯍꯥꯛ ꯂꯩꯔꯝꯃꯤ꯫ ꯕꯕꯥꯅꯁꯨ ꯇꯞꯅ ꯏꯃꯥꯒ ꯑꯩꯒꯗ ꯍꯥꯏꯔꯛꯏ, "ꯌꯥꯔꯦ, ꯉꯁꯤꯒꯤꯗꯤ ꯄꯣꯊꯥꯔꯁꯤ꯫ ꯍꯌꯦꯡ ꯑꯃꯥꯏꯕ ꯑꯃ ꯌꯦꯡꯍꯟꯅꯕ꯫" ꯅꯨꯃꯤꯠꯇꯨꯃ ꯑꯩꯈꯣꯏꯁꯨ ꯀꯤꯅ ꯀꯤꯅ ꯅꯣꯡꯉꯥꯟꯕ ꯉꯥꯏꯗꯨꯅ ꯂꯩꯈꯤꯔꯝꯃꯤ꯫ ꯇꯁꯦꯡꯅ ꯌꯨꯝꯁꯤꯗ ꯇꯧꯔꯛꯏꯕꯁꯤ ꯑꯩꯈꯣꯏꯁꯨ ꯑꯀꯤꯕ ꯐꯥꯎꯔꯕꯅꯤ꯫ ꯑꯍꯤꯡꯃꯛꯇꯗꯁꯨ ꯑꯀꯤ ꯇꯨꯖꯨꯡꯕ ꯀꯌꯥ ꯑꯃ ꯇꯧꯔꯛꯏ꯫ ꯑꯗꯨꯝꯅ ꯂꯩꯔꯤꯉꯩꯗ ꯕꯕꯥꯁꯤ ꯃꯁꯥꯁꯤ ꯀꯩꯅꯣꯝ ꯇꯧꯏ ꯍꯥꯏꯔꯛꯈꯤ꯫ ꯏꯃꯥꯒ ꯑꯩꯒꯁꯨ ꯌꯥꯝꯅ ꯄꯥꯈꯠꯆꯔꯝꯃꯤ꯫ ꯅꯣꯡꯁꯨ ꯉꯥꯟꯒꯗꯧꯔꯦ ꯍꯥꯏꯗꯨꯅ ꯕꯕꯥꯕꯨ ꯏꯁꯤꯡ ꯊꯥꯕꯤꯗꯨꯅ ꯊꯝꯕꯤꯈꯤ꯫ ꯏꯃꯥꯅ ꯀꯀꯥꯗ ꯍꯥꯏꯔꯒ ꯑꯃꯥꯏꯕꯗꯨ ꯀꯧꯍꯟꯁꯤ ꯍꯥꯏꯔꯛꯑꯝꯃꯤ꯫ ꯑꯩꯅꯁꯨ, "ꯏꯃꯥ, ꯀꯀꯥꯒꯤꯗꯣ ꯐꯕ ꯉꯝꯗꯦ, ꯑꯇꯣꯞꯄ ꯑꯃ ꯑꯣꯏꯅ ꯀꯧꯁꯤ꯫ ꯀꯀꯥꯅ ꯍꯥꯏꯕꯗꯨ ꯌꯦꯡꯂꯨꯕꯗꯒꯤꯅꯤ ꯍꯦꯟꯖꯤꯜꯂꯛꯏꯁꯦ꯫" ꯑꯩꯒꯤ ꯋꯥꯗꯨꯗ ꯏꯃꯥꯅꯁꯨ ꯌꯥꯕꯤꯗꯨꯅ ꯑꯃꯥꯏꯕ ꯑꯃ ꯑꯣꯏꯅ ꯀꯧꯔꯁꯤ ꯍꯥꯏꯅꯔꯝꯃꯤ꯫ ꯅꯨꯃꯤꯠꯇꯨꯁꯨ ꯍꯧꯈ꯭ꯔꯦ꯫ ꯏꯃꯥꯅ ꯑꯩꯈꯣꯏꯒꯤ ꯂꯩꯀꯥꯏꯗ ꯑꯃꯥꯏꯕ ꯑꯃ ꯀꯧꯗꯨꯅ ꯕꯕꯥꯕꯨ ꯌꯦꯡꯍꯜꯂꯝꯃꯤ꯫ ꯕꯕꯥꯁꯨ ꯃꯆꯤꯟꯗ ꯃꯥꯅ ꯊꯦꯡꯅꯈꯤꯕꯁꯤꯡꯗꯨ ꯃꯨꯔꯨꯝ ꯃꯨꯔꯨꯝ ꯁꯣꯟꯗꯨꯅ ꯑꯗꯨꯝ ꯂꯤꯔꯝꯃꯤ꯫ ꯑꯃꯥꯏꯕꯗꯨꯅ ꯕꯕꯥꯒꯤ ꯃꯁꯥꯗ ꯏꯁꯤꯡ ꯑꯁꯦꯡꯕ ꯈꯤꯛꯄꯤꯗꯨꯅ ꯂꯥꯏ ꯐꯖꯅ ꯈꯣꯏꯔꯝꯈꯤ꯫ ꯑꯀꯣꯟꯕꯗ ꯑꯃꯥꯏꯕꯗꯨꯅ ꯇꯞꯅ ꯏꯃꯥꯒ ꯑꯩꯒꯗ ꯍꯥꯏꯔꯛꯏ, "ꯏꯕꯦꯝꯃ, ꯅꯣꯏꯒꯤꯁꯦ ꯑꯣꯟꯊꯣꯛꯅ ꯅꯛꯅ ꯂꯩꯔꯦꯗꯀꯣ꯫" ꯑꯃꯥꯏꯕꯗꯨꯒꯤ ꯋꯥꯗꯨꯗ ꯏꯃꯥꯅꯁꯨ, "ꯀꯩꯅꯣ ꯑꯣꯖꯥ ꯑꯃꯥꯏꯕꯅ ꯍꯥꯏꯕꯤꯔꯤꯁꯤꯕꯣ?" ꯑꯃꯥꯏꯕꯗꯨꯅꯁꯨ, "ꯏꯕꯦꯝꯃ, ꯅꯈꯣꯏꯒꯤ ꯌꯨꯝꯊꯪꯅꯕꯗ ꯂꯩꯔꯤꯕꯁꯤꯡꯁꯤꯕꯣ ꯅꯈꯣꯏꯒꯤ ꯃꯔꯤ ꯃꯇꯥꯔꯥ?" ꯏꯃꯥꯅꯁꯨ, "ꯅꯠꯇꯦ ꯑꯣꯖꯥ, ꯑꯩꯈꯣꯏꯒꯤ ꯏꯪꯈꯣꯜ ꯌꯣꯟꯊꯣꯛꯄꯗꯒꯤ ꯃꯈꯣꯏꯅ ꯂꯩꯗꯨꯅ ꯂꯩꯈꯤꯕꯅꯤ꯫" ꯑꯩꯈꯣꯏꯅꯁꯨ ꯑꯣꯟꯊꯣꯛꯅ ꯂꯨꯅ ꯄꯣꯛꯃꯤꯟꯅꯕꯗꯧꯅ ꯂꯩꯃꯤꯟꯅꯔꯤꯕꯅꯤ꯫" ꯑꯃꯥꯏꯕꯗꯨꯅꯁꯨ, "ꯑꯣ ꯏꯕꯦꯝꯃ, ꯃꯈꯣꯏꯅꯅꯤꯅꯦ ꯇꯧꯔꯛꯏꯕꯁꯦ꯫ ꯃꯍꯩ ꯄꯣꯠꯁꯦꯝ ꯇꯧꯗꯨꯅ ꯅꯈꯣꯏꯕꯨ ꯉꯥꯎꯅ ꯐꯩꯅ ꯆꯠꯂꯒ ꯅꯈꯣꯏꯒꯤ ꯂꯟ-ꯊꯨꯝ ꯄꯨꯝꯕ ꯃꯨꯟꯅꯕ ꯁꯤꯜꯂꯛꯄ ꯂꯥꯜꯍꯧꯅꯤ꯫ ꯅꯈꯣꯏꯅ ꯑꯃꯥꯏꯕ ꯑꯃ ꯍꯥꯟꯅ ꯌꯦꯡꯈꯤꯕꯗꯨꯁꯨ ꯃꯈꯣꯏꯒ ꯃꯥꯟꯅꯔꯒ ꯁꯤꯟꯕꯅꯤ꯫ ꯑꯗꯨꯅꯅꯤ ꯑꯀꯤ ꯑꯈꯪ ꯀꯌꯥ ꯑꯃ ꯍꯦꯜꯂꯛꯏꯕꯗꯨ꯫" ꯑꯃꯥꯏꯕꯗꯨꯒꯤ ꯋꯥꯗꯨꯗ ꯏꯃꯥꯒ ꯑꯩꯒꯗꯤ ꯉꯛꯄ ꯑꯃ ꯐꯥꯎꯔꯝꯃꯤ꯫ ꯑꯃꯥꯏꯕꯗꯨꯅꯁꯨ, "ꯃꯈꯣꯏꯕꯨ ꯃꯐꯝꯗꯨꯗꯒꯤ ꯆꯠꯍꯟꯈꯣ, ꯅꯠꯇ꯭ꯔꯕꯗꯤ ꯅꯈꯣꯏ ꯑꯋꯥꯕ ꯇꯥꯒꯅꯤ꯫ ꯑꯩꯅꯕꯨꯗꯤ ꯀꯔꯤꯁꯨ ꯆꯪꯗꯅꯕ ꯂꯥꯏꯁꯣꯟ ꯇꯧꯕꯤꯔꯝꯃꯒꯦ꯫" ꯁꯤ ꯍꯥꯏꯗꯨꯅ ꯑꯃꯥꯏꯕꯗꯨꯅ ꯏꯃꯨꯡꯗꯨꯕꯨ ꯁꯦꯡꯗꯣꯛꯄꯤꯔꯝꯃꯤ꯫ ꯑꯃꯥꯏꯕꯗꯨꯁꯨ ꯂꯥꯏ ꯈꯣꯏꯔꯝꯕ ꯂꯣꯏꯔꯕꯗ ꯍꯟꯈꯤ꯫ ꯕꯕꯥꯁꯨ ꯒ꯭ꯌꯥꯟ ꯂꯥꯛꯑꯝꯃꯤ꯫ ꯏꯃꯥꯅ ꯋꯥꯔꯤ ꯄꯨꯝꯕ ꯇꯝꯂꯝꯃꯤ꯫ ꯕꯕꯥꯅꯁꯨ ꯁꯥꯎꯕꯅ ꯌꯨꯝꯊꯪꯅꯕ ꯀꯀꯥꯒ ꯏꯗꯣꯝꯆꯥꯒꯗ, "ꯏꯅꯥꯎ ꯏꯕꯨꯡꯉꯣ, ꯊꯥꯖꯗꯕ ꯉꯥꯛꯇꯅꯤ ꯇꯧꯔꯛꯏꯁꯦ꯫ ꯑꯗꯨꯅ ꯅꯣꯏꯁꯨ ꯉꯁꯤꯗꯒꯤ ꯁꯤꯗ ꯂꯩꯔꯅꯨ꯫ ꯅꯪꯒꯤ ꯅꯨꯄꯤꯅ ꯇꯧꯔꯤꯕ ꯂꯥꯂꯣꯡꯗꯣ ꯑꯩꯈꯣꯏ ꯂꯣꯏꯅ ꯈꯪꯉꯦ꯫ ꯅꯈꯣꯏꯅ ꯁꯦꯜ ꯈꯔ ꯐꯪꯅꯕꯒꯤꯗꯃꯛꯇ ꯃꯤꯒꯤ ꯄꯨꯟꯁꯤꯕꯨ ꯀꯩꯁꯨ ꯂꯩꯇꯅ ꯈꯟꯕ꯫ ꯑꯩꯈꯣꯏꯅ ꯅꯈꯣꯏꯕꯨ ꯑꯗꯨꯛꯀꯤ ꯃꯇꯤꯛ ꯂꯨꯅ ꯈꯜꯂꯨꯔꯒ ꯅꯣꯏꯅ ꯇꯧꯔꯛꯏꯕꯁꯤꯗꯤ ꯑꯩꯈꯣꯏꯗꯤ ꯑꯉꯛꯄ ꯇꯁꯦꯡꯅ ꯐꯥꯎꯏ꯫ ꯑꯗꯨꯅ ꯅꯣꯏꯁꯨ ꯉꯁꯤꯗꯒꯤ ꯁꯤꯗ ꯂꯩꯔꯅꯨ꯫ ꯅꯈꯣꯏꯒꯤ ꯁꯦꯜ ꯄꯨꯝꯕ ꯑꯩꯈꯣꯏꯅ ꯂꯣꯏꯅ ꯍꯟꯗꯣꯛꯑꯒꯦ꯫" ꯁꯨꯝꯅ ꯀꯀꯥ ꯍꯣꯏꯕꯨꯁꯨ ꯇꯥꯟꯊꯣꯛꯈꯤꯔꯝꯃꯤ꯫ ꯑꯃꯥꯏꯕꯗꯨꯅ ꯌꯦꯡꯕꯤꯔꯝꯗꯅ ꯑꯀꯤ ꯇꯨꯖꯨꯡꯕ ꯐꯥꯎꯔꯝꯕꯗꯨꯁꯨ ꯂꯣꯏꯅ ꯐꯈꯤꯔꯝꯃꯤ꯫ ꯁꯤꯅꯤ ꯃꯤ ꯃꯁꯛ ꯈꯪꯗꯅ ꯌꯥꯝ ꯀꯥ ꯍꯦꯟꯅ ꯃꯤꯅꯨꯡꯁꯤ ꯍꯦꯟꯅ ꯎꯠꯄꯤꯒꯅꯨ꯫ ꯃꯌꯥꯝ, ꯉꯁꯤꯒꯤꯗꯤ ꯋꯥꯔꯤꯁꯦ ꯃꯇꯥꯡ ꯁ꯭ꯋꯥꯏꯗ ꯂꯣꯏꯁꯤꯟꯖꯔꯦ꯫ ꯋꯥꯔꯤꯁꯤꯕꯨ ꯂꯥꯟꯊꯣꯛꯆꯕ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯅ ꯉꯥꯛꯄꯤꯒꯅꯤ꯫ ꯑꯔꯣꯏꯕꯗ ꯑꯃꯨꯛꯀ ꯍꯟꯅ ꯆꯦꯅꯦꯜ ꯑꯁꯤꯒꯤ ꯃꯥꯏꯀꯩꯗꯒꯤ ꯏꯀꯣꯛ ꯅꯣꯟꯅ ꯈꯣꯏꯔꯝꯖꯔꯤ꯫